ꯃꯅꯤꯄꯨꯔꯒꯤ ꯒꯚꯔꯅꯔ ꯑꯣꯏꯔꯒꯗꯕ ꯍꯥꯟꯅꯒꯤ ꯌꯨꯅꯤꯌꯟ ꯍꯣꯝ ꯁꯦꯀ꯭ꯔꯦꯇꯔꯤ ꯑꯖꯌ ꯀꯨꯃꯥꯔ ꯚꯥꯂꯥ ꯉꯁꯤ ꯏꯝꯐꯥꯜ ꯌꯧꯔꯛꯈ꯭ꯔꯦ꯫ ꯉꯁꯤ ꯅꯨꯡꯊꯤꯜ ꯃꯍꯥꯛꯀꯤ ꯏꯃꯨꯡ ꯃꯅꯨꯡꯒ ꯂꯣꯏꯅꯅ ꯑꯖꯌ ꯀꯨꯃꯥꯔ ꯚꯥꯂꯥ ꯏꯝꯐꯥꯜ ꯏꯟꯇꯔꯅꯦꯁꯅꯦꯜ ꯑꯦꯌꯔꯄꯣꯔꯠꯇ ꯏꯟꯗꯤꯒꯣ ꯐ꯭ꯂꯥꯏꯠ ꯑꯃꯗ ꯌꯧꯔꯛꯈꯤꯕꯅꯤ꯫ ꯃꯍꯥꯛꯄꯨ ꯆꯤꯐ ꯁꯦꯀ꯭ꯔꯦꯇꯔꯤ, DGP ꯌꯥꯎꯅ ꯁꯤꯚꯤꯜ ꯑꯃꯗꯤ ꯄꯨꯂꯤꯁ ꯑꯣꯐꯤꯁꯔꯁꯤꯡ ꯑꯃꯗꯤ ꯔꯥꯖ ꯚꯋꯟꯒꯤ ꯁ꯭ꯇꯥꯐꯁꯤꯡꯅ ꯑꯦꯌꯔꯄꯣꯔꯠꯇꯒꯤ ꯑꯣꯛꯈꯤ꯫ ꯃꯅꯤꯄꯨꯔꯒꯤ ꯒꯚꯔꯅꯔ ꯑꯣꯏꯅ ꯍꯌꯦꯡ ꯋꯥꯁꯛ ꯂꯧꯔꯒꯗꯧꯕ ꯑꯖꯌ ꯀꯨꯃꯥꯔ ꯚꯥꯂꯥ ꯏꯪ 1984ꯗ ꯑꯁꯥꯝ ꯑꯃꯗꯤ ꯃꯦꯘꯥꯂꯌꯥ ꯀꯦꯗꯔꯗ ꯏꯟꯗꯤꯌꯟ ꯑꯦꯗꯃꯤꯅꯤꯁꯇ꯭ꯔꯦꯁꯟ ꯁꯔꯚꯤꯁꯇ ꯆꯪꯂꯛꯈꯤ꯫ ꯂꯩꯕꯥꯛ ꯑꯁꯤꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯔꯨꯑꯣꯏꯕ ꯐꯝ ꯄꯨꯔꯝꯂꯕ ꯇꯨꯡꯗ ꯍꯧꯈꯤꯕ ꯆꯍꯤ ꯏꯪ 2019ꯒꯤ ꯑꯣꯒꯁꯇ ꯌꯨꯅꯤꯌꯟ ꯍꯣꯝ ꯁꯦꯀ꯭ꯔꯦꯇꯔꯤꯒꯤ ꯐꯝ ꯄꯨꯕ ꯍꯧꯈꯤ꯫ ꯀꯨꯝꯖꯥ 2023ꯒꯤ ꯑꯣꯒꯁ 4ꯗ ꯆꯍꯤ ꯑꯃꯒ ꯑꯃꯨꯛ ꯁꯥꯡꯗꯣꯛꯇꯨꯅ ꯍꯧꯈꯤꯕ ꯆꯍꯤ ꯏꯪ 2024ꯒꯤ ꯑꯣꯒꯁ 22 ꯐꯥꯎꯕ ꯐꯝ ꯑꯁꯤ ꯄꯨꯔꯝꯈꯤꯕꯅꯤ꯫ ꯃꯍꯥꯛ ꯂꯩꯕꯥꯛ ꯑꯁꯤꯒꯤ ꯌꯥꯝꯅ ꯃꯔꯨꯑꯣꯏꯕ ꯄꯣꯁꯠ ꯑꯃ ꯑꯣꯏꯔꯤꯕ ꯌꯨꯅꯤꯌꯟ ꯍꯣꯝ ꯁꯦꯀ꯭ꯔꯦꯇꯔꯤꯒꯤ ꯐꯝ ꯃꯇꯝ ꯈ꯭ꯋꯥꯏꯗꯒꯤ ꯁꯥꯡꯅ ꯄꯨꯔꯝꯕ ꯑꯣꯐꯤꯁꯔ ꯑꯃꯅꯤ꯫